ꯃꯌꯥꯝ ꯄꯨꯝꯅꯃꯛꯄꯨ ꯇꯔꯥꯝꯅ ꯑꯣꯛꯆꯔꯤ꯫ ꯃꯃꯥꯡꯒꯤ ꯚꯤꯗꯤꯑꯣꯗ ꯁꯟꯗꯣꯛꯆꯈꯤꯕ ꯃꯣꯕꯥꯏꯜ ꯐꯣꯟ ꯑꯃꯗꯤ ꯀꯝꯄ꯭ꯌꯨꯇꯔꯅꯆꯤꯡꯕꯗ ꯗꯥꯔꯛ ꯃꯣꯗ ꯁꯤꯖꯤꯟꯅꯕꯅ ꯃꯤꯠꯀꯤꯗꯃꯛ ꯍꯦꯟꯅ ꯀꯥꯟꯅꯍꯟꯕꯔꯥ ꯍꯥꯏꯕ ꯍꯤꯔꯝ ꯑꯁꯤꯒꯤ ꯑꯅꯤꯁꯨꯕ ꯁꯔꯨꯛ ꯇꯥꯃꯤꯟꯅꯁꯤ꯫ ꯗꯥꯔꯛ ꯃꯣꯗꯀꯤ ꯏꯐꯦꯛꯁꯤꯡꯒꯤ ꯃꯇꯥꯡꯗ ꯔꯤꯁꯥꯔꯆꯁꯤꯡꯅ ꯃꯄꯨꯡ ꯐꯥꯕ ꯔꯤꯖꯟ ꯄꯨꯔꯛꯄ ꯉꯝꯒꯗꯕ ꯌꯥꯝꯅ ꯋꯥꯠꯂꯤ꯫ ꯑꯗꯨꯕꯨ ꯃꯤꯑꯣꯏ ꯈꯔꯅꯗꯤ ꯗꯥꯔꯛ ꯃꯣꯗ ꯁꯤꯖꯤꯟꯅꯕꯅ ꯃꯈꯣꯏꯗ ꯀꯥꯟꯅꯕ ꯄꯤ ꯍꯥꯏꯅ ꯀ꯭ꯂꯦꯝ ꯇꯧꯏ꯫ ꯗꯥꯔꯛ ꯃꯣꯗ ꯄꯥꯝꯖꯕ ꯃꯤꯑꯣꯏꯁꯤꯡꯅ ꯀ꯭ꯂꯦꯝ ꯇꯧꯔꯤ ꯃꯗꯨꯗꯤ ꯃꯈꯣꯏꯅ ꯄꯥꯔꯤꯕ ꯃꯌꯦꯛ ꯑꯗꯨꯒ ꯕꯦꯛꯒ꯭ꯔꯥꯎꯟ ꯑꯗꯨꯒꯒꯤ ꯃꯔꯛꯇ ꯀꯟꯇ꯭ꯔꯥꯁ ꯍꯦꯟꯒꯠꯍꯜꯂꯤ꯫ ꯊꯤꯑꯣꯔꯤꯒꯤ ꯃꯇꯨꯡ ꯏꯟꯅꯗꯤ ꯃꯁꯤꯅ ꯗꯤꯚꯥꯏꯁꯇ ꯎꯠꯂꯤꯕ ꯃꯌꯦꯛꯁꯤꯡ ꯄꯥꯕꯗ ꯍꯦꯟꯅ ꯅꯨꯡꯉꯥꯏꯍꯟꯒꯅꯤ꯫ ꯁ꯭ꯀ꯭ꯔꯤꯟꯗ ꯀꯨꯏꯅ ꯌꯦꯡꯗꯨꯅ ꯃꯗꯨꯗ ꯎꯠꯂꯤꯕ ꯃꯌꯦꯛꯁꯤꯡ ꯃꯇꯝ ꯁꯥꯡꯅ ꯄꯥꯗꯨꯅ ꯂꯩꯕ ꯍꯥꯏꯕꯁꯤꯅ ꯑꯥꯏ ꯁ꯭ꯇ꯭ꯔꯦꯟ ꯑꯃꯗꯤ ꯗ꯭ꯔꯥꯏ ꯑꯥꯏꯒꯤ ꯈꯨꯗꯣꯡꯆꯥꯗꯕ ꯊꯣꯛꯍꯟꯕ ꯉꯝꯕ ꯃꯔꯝꯅ ꯗꯥꯔꯛ ꯃꯣꯗ ꯑꯁꯤ ꯁꯤꯖꯤꯟꯅꯗꯨꯅ ꯆꯥꯡꯌꯦꯡ ꯇꯧꯕ ꯌꯥꯏ꯫ ꯕ꯭ꯂꯨ ꯂꯥꯏꯠꯇ ꯑꯦꯛꯁꯄꯣꯖ ꯇꯧꯕꯅ ꯇꯨꯝꯕ ꯌꯥꯗꯕ ꯑꯃꯗꯤ ꯑꯥꯏ ꯁ꯭ꯇ꯭ꯔꯦꯟꯅꯆꯤꯡꯕ ꯈꯨꯗꯣꯡꯆꯥꯗꯕ ꯊꯣꯛꯍꯜꯂꯤ ꯍꯥꯏꯅ ꯎꯠꯈꯤꯕ ꯂꯩꯈ꯭ꯔꯦ꯫ ꯗꯥꯔꯛ ꯃꯣꯗ ꯁꯤꯖꯤꯟꯅꯕꯅ ꯕ꯭ꯂꯨ ꯂꯥꯏꯠꯇ ꯑꯦꯛꯁꯄꯣꯖ ꯇꯧꯕꯒꯤ ꯆꯥꯡ ꯍꯟꯊꯍꯟꯕ ꯉꯝꯕ ꯌꯥꯏ꯫ ꯑꯗꯨꯕꯨ ꯍꯥꯏꯔꯤꯕ ꯀꯥꯟꯅꯕ ꯑꯗꯨ ꯃꯝꯁꯤꯜꯂꯛꯂꯕ ꯃꯇꯝꯗ, ꯃꯔꯨꯑꯣꯏꯅ ꯑꯃꯝꯕ ꯃꯐꯝꯗ ꯂꯩꯕ ꯃꯇꯝꯗ ꯁ꯭ꯀ꯭ꯔꯤꯟꯒꯤ ꯕ꯭ꯔꯥꯏꯠꯅꯦꯁ ꯍꯟꯊꯍꯜꯂꯒꯁꯨ ꯐꯪꯕ ꯉꯝꯕ ꯌꯥꯏ꯫ ꯗꯥꯔꯛ ꯃꯣꯗ ꯁꯤꯖꯤꯟꯅꯕꯅ ꯗꯤꯚꯥꯏꯁ ꯑꯗꯨꯒꯤ ꯕꯦꯇꯔꯤ ꯈꯥꯡꯕ ꯍꯦꯟꯒꯠꯍꯟꯕ ꯉꯝꯕ ꯌꯥꯏ, ꯑꯗꯨꯕꯨ ꯃꯁꯤꯃꯛꯇꯅ ꯍꯛꯁꯦꯜꯒꯤ ꯑꯣꯏꯕ ꯀꯥꯟꯅꯕꯃꯛꯇꯤ ꯅꯠꯇꯦ꯫ ꯑꯗꯨꯕꯨ ꯁ꯭ꯀ꯭ꯔꯤꯟꯗ ꯌꯥꯝꯅ ꯌꯦꯡꯕ ꯃꯤꯑꯣꯏꯁꯤꯡꯒꯤ ꯑꯣꯏꯅꯗꯤ ꯃꯈꯣꯏꯒꯤ ꯗꯤꯚꯥꯏꯁ ꯑꯗꯨ ꯆꯥꯔꯖ ꯇꯧꯗꯅ ꯁꯤꯖꯤꯟꯅꯕ ꯌꯥꯕꯒꯤ ꯃꯇꯝ ꯑꯗꯨ ꯄꯨꯡ 1 ꯅꯠꯇ꯭ꯔꯒ 2 ꯍꯥꯞꯀꯠꯂꯛꯄ ꯍꯥꯏꯕꯁꯤꯅ ꯃꯤꯠ ꯁꯣꯛꯍꯟꯕꯒꯤ ꯆꯥꯡꯗꯤ ꯍꯦꯟꯒꯠꯍꯟꯕ ꯌꯥꯏ꯫ ꯗꯥꯔꯛ ꯃꯣꯗ ꯁꯤꯖꯤꯟꯅꯕꯅ ꯃꯤꯠꯀꯤ ꯂꯥꯏꯑꯣꯡꯁꯤꯡꯗ ꯃꯇꯦꯡ ꯄꯥꯡꯕ ꯉꯝꯕ ꯌꯥꯏ꯫ ꯂꯥꯏꯑꯣꯡ ꯈꯔꯗꯤ ꯃꯤꯠꯄꯨ ꯉꯥꯛꯊꯣꯛꯅꯕꯒꯤꯗꯃꯛ ꯑꯃꯗꯤ ꯕ꯭ꯂꯨ ꯂꯥꯏꯠ ꯑꯦꯛꯁꯄꯣꯖꯔ ꯍꯟꯊꯍꯟꯅꯕꯒꯤꯗꯃꯛ ꯗꯥꯔꯛ ꯃꯣꯗ ꯁꯤꯖꯤꯟꯅꯕ ꯍꯧꯕ ꯌꯥꯔꯦ ꯍꯥꯏꯕ ꯇꯥꯛꯄ ꯉꯝꯃꯤ꯫ ꯈꯨꯗꯝ ꯑꯣꯏꯅ, ꯗ꯭ꯔꯥꯏ ꯑꯥꯏ ꯇꯣꯏꯅ ꯇꯧꯕ, ꯑꯥꯏ ꯁ꯭ꯇ꯭ꯔꯦꯟ ꯅꯠꯇ꯭ꯔꯒ ꯅꯥꯕ, ꯇꯦꯟꯁꯟ ꯍꯦꯗꯦꯛ ꯅꯠꯇ꯭ꯔꯒ ꯃꯥꯏꯒ꯭ꯔꯦꯟꯒꯤ ꯆꯥꯡ ꯍꯦꯟꯒꯠꯄ, ꯇꯨꯝꯕ ꯌꯥꯗꯕ ꯅꯠꯇ꯭ꯔꯒ ꯇꯨꯝꯊꯅꯕ ꯍꯣꯠꯅꯕꯗ ꯋꯥꯕ, ꯃꯤꯠ ꯎꯕꯒꯤ ꯊꯧꯑꯣꯡꯗ ꯑꯀꯥꯏꯕ ꯊꯣꯛꯄ ꯑꯁꯤꯅꯆꯤꯡꯕꯅꯤ꯫ ꯑꯀꯛꯅꯕ ꯃꯤꯠꯀꯤ ꯂꯥꯏꯑꯣꯡꯁꯤꯡ ꯃꯥꯌꯣꯛꯅꯕ ꯍꯧꯔꯛꯂꯕ ꯑꯃꯗꯤ ꯌꯨꯝꯗ ꯇꯧꯕ ꯇ꯭ꯔꯤꯠꯃꯦꯟꯠꯁꯤꯡ ꯅꯠꯇ꯭ꯔꯒ ꯉꯥꯛꯊꯣꯛꯅꯕꯒꯤ ꯆꯦꯛꯁꯤꯟ ꯊꯧꯔꯥꯡꯁꯤꯡꯗ ꯀꯥꯟꯅꯕ ꯐꯪꯂꯛꯇ꯭ꯔꯒꯗꯤ ꯗꯣꯛꯇꯔꯗ ꯌꯦꯡꯊꯣꯛꯄ ꯃꯊꯧ ꯇꯥꯒꯅꯤ꯫ ꯃꯈꯥꯗ ꯄꯤꯔꯤꯕ ꯁꯤꯝꯇꯝꯁꯤꯡ ꯑꯁꯤꯒꯤ ꯃꯅꯨꯡꯗ ꯑꯃ ꯍꯦꯛꯇ ꯃꯥꯌꯣꯛꯅꯕ ꯍꯧꯔꯛꯂꯒꯗꯤ ꯗꯣꯛꯇꯔꯗ ꯌꯦꯡꯊꯣꯛꯀꯗꯕꯅꯤ꯫ ꯁꯤꯝꯇꯣꯝꯁꯤꯡ ꯑꯗꯨꯗꯤ ꯑꯀꯟꯕ ꯃꯑꯣꯡꯗ ꯑꯥꯏ ꯁ꯭ꯇ꯭ꯔꯦꯟ ꯂꯩꯕ ꯅꯠꯇ꯭ꯔꯒ ꯅꯥꯕ, chronic dry eye, over the counter ꯃꯦꯗꯤꯀꯦꯁꯟꯁꯤꯡ ꯁꯤꯖꯤꯟꯅꯔꯕꯁꯨ ꯀꯥꯟꯅꯕ ꯐꯪꯗꯕ ꯃꯑꯣꯡꯗ ꯇꯣꯏꯅ ꯀꯣꯛ ꯆꯤꯛꯄ ꯅꯠꯇ꯭ꯔꯒ ꯃꯥꯏꯒ꯭ꯔꯦꯟꯒꯤ ꯈꯨꯗꯣꯡꯆꯥꯗꯕ ꯃꯥꯌꯣꯛꯅꯔꯛꯄ, ꯃꯤꯠ ꯎꯕꯒꯤ ꯄꯥꯡꯒꯜ ꯍꯟꯊꯔꯛꯄ, ꯃꯤꯠꯀꯤ ꯏꯟꯐꯦꯛꯁꯟꯒꯤ ꯈꯨꯗꯝ ꯂꯩꯕ ꯑꯁꯤꯅꯆꯤꯡꯕ ꯄꯟꯕ ꯌꯥꯏ꯫ ꯗ꯭ꯔꯥꯏ ꯑꯥꯏ, ꯑꯥꯏ ꯁ꯭ꯇ꯭ꯔꯦꯟ ꯑꯃꯗꯤ ꯏꯟꯁꯣꯃꯅꯤꯌꯥꯒꯤ ꯈꯨꯗꯣꯡꯆꯥꯗꯕꯁꯤꯡ ꯑꯁꯤ ꯕ꯭ꯂꯨ ꯂꯥꯏꯠꯇ ꯀꯥ ꯍꯦꯟꯅ ꯑꯦꯛꯁꯄꯣꯖ ꯇꯧꯕꯅ ꯊꯣꯛꯍꯟꯕ ꯌꯥꯏ꯫ ꯍꯥꯏꯔꯤꯕ ꯁꯤꯝꯇꯝꯁꯤꯡ ꯑꯁꯤꯒꯤ ꯇ꯭ꯔꯤꯠꯃꯦꯟꯠ ꯑꯣꯏꯅ ꯇꯧꯕ ꯌꯥꯕ ꯈꯔ ꯍꯥꯏꯕ ꯇꯥꯔꯒꯗꯤ, ꯏꯟꯁꯣꯃꯅꯤꯌꯥꯒꯤꯗꯃꯛ ꯃꯦꯂꯥꯇꯣꯅꯤꯟ ꯁꯄ꯭ꯂꯤꯃꯦꯟꯠ ꯅꯠꯇ꯭ꯔꯒ ꯇꯨꯝꯅꯕꯒꯤꯗꯃꯛ ꯍꯤꯗꯥꯛ ꯂꯥꯡꯊꯛ ꯆꯥꯕ ꯌꯥꯏ꯫ ꯗ꯭ꯔꯥꯏ ꯑꯥꯏꯒꯤꯗꯃꯛ ꯀꯣꯔꯇꯤꯀꯣꯁꯇꯦꯔꯣꯏꯗ ꯑꯥꯏ ꯗ꯭ꯔꯣꯞ ꯅꯠꯇ꯭ꯔꯒ ꯑꯦꯟꯇꯤ ꯏꯟꯐ꯭ꯂꯦꯃꯦꯇꯔꯤ ꯃꯦꯗꯤꯀꯦꯁꯟ ꯇꯧꯕ ꯌꯥꯏ꯫ ꯑꯥꯏ ꯁ꯭ꯇ꯭ꯔꯦꯟꯒꯤꯗꯃꯛ ꯄ꯭ꯔꯤꯁꯀ꯭ꯔꯤꯞꯁꯟ ꯑꯥꯏ ꯒ꯭ꯂꯥꯁ ꯄꯥꯟꯕ ꯌꯥꯏ꯫ ꯑꯥꯏ ꯁ꯭ꯇ꯭ꯔꯦꯟꯗꯒꯤ ꯉꯥꯛꯊꯣꯛꯅꯕ ꯑꯃꯗꯤ ꯕ꯭ꯂꯨ ꯂꯥꯏꯠ ꯑꯦꯛꯁꯄꯣꯖꯔ ꯍꯟꯊꯅꯕꯒꯤꯗꯃꯛ ꯇꯧꯕ ꯌꯥꯕꯁꯤꯡꯗꯤ ꯏꯁꯤꯡ ꯃꯔꯥꯡ ꯀꯥꯏꯅ ꯊꯛꯄ, ꯃꯁꯤꯅ ꯃꯤꯠ ꯌꯥꯎꯅ ꯍꯛꯆꯥꯡ ꯄꯨꯝꯕꯕꯨ ꯅꯤꯡꯊꯤꯅ ꯂꯨꯕ꯭ꯔꯤꯀꯦꯇꯦꯗ ꯑꯣꯏꯍꯟꯗꯨꯅ ꯊꯝꯕꯗ ꯃꯇꯦꯡ ꯄꯥꯡꯏ꯫ ꯁ꯭ꯀ꯭ꯔꯤꯟꯗ ꯌꯦꯡꯕꯒꯤ ꯊꯧꯑꯣꯡ ꯑꯗꯨꯗꯒꯤ ꯉꯥꯏꯍꯥꯛ ꯄꯣꯊꯥꯕ꯫ AAOꯅ ꯔꯤꯀꯃꯦꯟ ꯇꯧꯕꯒꯤ ꯃꯇꯨꯡ ꯏꯟꯅ ꯁ꯭ꯀ꯭ꯔꯤꯟ ꯁꯤꯖꯤꯟꯅꯕꯗ ꯃꯤꯅꯤꯠ 20 ꯈꯨꯗꯤꯡꯒꯤ ꯌꯥꯝꯗ꯭ꯔꯕꯗ ꯁꯦꯀꯦꯟ 20 ꯄꯣꯊꯥꯅꯕ ꯍꯥꯏꯔꯤ꯫ ꯅꯨꯃꯤꯗꯥꯡ ꯇꯨꯝꯕ ꯃꯇꯝꯗ ꯇꯨꯝꯐꯝ ꯀꯥꯗ ꯐꯣꯟ ꯊꯝꯗꯕ, ꯑꯣꯚꯔ ꯗꯤ ꯀꯥꯎꯟꯇꯔ ꯑꯥꯏ ꯗ꯭ꯔꯣꯞ ꯁꯤꯖꯤꯟꯅꯗꯨꯅ ꯃꯤꯠꯄꯨ ꯂꯨꯕ꯭ꯔꯤꯀꯦꯇꯦꯗ ꯇꯧꯍꯟꯕ, ꯃꯁꯤ ꯃꯇꯝ ꯁꯥꯡꯅ ꯀꯝꯄ꯭ꯌꯨꯇꯔ ꯁꯤꯖꯤꯟꯅꯕ ꯃꯤꯑꯣꯏꯁꯤꯡꯒꯤꯗꯃꯛ ꯌꯥꯝꯅ ꯀꯥꯟꯅꯩ꯫ ꯅꯤꯡꯁꯤꯡꯒꯗꯕ ꯋꯥꯐꯝꯗꯤ ꯗꯥꯔꯛ ꯃꯣꯗ ꯁꯤꯖꯤꯟꯅꯕꯅ ꯁ꯭ꯀ꯭ꯔꯤꯟꯗ ꯀꯨꯏꯅ ꯌꯦꯡꯕꯒꯤ ꯊꯧꯑꯣꯡ ꯆꯠꯊꯕ ꯃꯤꯑꯣꯏꯁꯤꯡ ꯈꯔꯒꯤ ꯑꯣꯏꯅ ꯑꯥꯏ ꯁ꯭ꯇ꯭ꯔꯦꯟ ꯑꯃꯗꯤ ꯗ꯭ꯔꯥꯏ ꯑꯥꯏꯒꯤ ꯈꯨꯗꯣꯡꯆꯥꯗꯕ ꯃꯥꯌꯣꯛꯅꯕꯒꯤ ꯆꯥꯡ ꯍꯟꯊꯍꯟꯕ ꯌꯥꯏ꯫ ꯑꯗꯨꯝ ꯑꯣꯏꯅꯃꯛ, ꯗꯥꯔꯛ ꯃꯣꯗ ꯁꯤꯖꯤꯟꯅꯕꯅ ꯗꯤꯚꯥꯏꯁ ꯑꯗꯨꯒꯤ ꯕꯦꯇꯔꯤ ꯀꯨꯏꯅ ꯆꯠꯄꯒꯤ ꯆꯥꯡ ꯍꯦꯟꯒꯠꯍꯟꯕ ꯅꯠꯇꯕ ꯑꯇꯣꯞꯄ ꯀꯥꯟꯅꯕꯁꯤꯡ ꯄꯤ ꯍꯥꯏꯅ ꯄ꯭ꯔꯨꯐ ꯇꯧꯕ ꯑꯀꯛꯅꯕ ꯈꯨꯗꯝꯁꯤꯡ ꯐꯪꯕ ꯂꯩꯇ꯭ꯔꯤ꯫ ꯗꯥꯔꯛ ꯃꯣꯗ ꯁꯤꯖꯤꯟꯅꯗꯨꯅ ꯆꯥꯡꯌꯦꯡ ꯇꯧꯕꯗ ꯃꯥꯡꯖꯕ ꯅꯠꯇ꯭ꯔꯒ ꯃꯤꯠꯇ ꯁꯣꯛꯍꯟꯕ ꯀꯔꯤꯁꯨ ꯂꯩꯇꯦ꯫ ꯑꯗꯨꯕꯨ ꯑꯥꯏ ꯁ꯭ꯇ꯭ꯔꯦꯟ ꯑꯃꯗꯤ ꯗ꯭ꯔꯥꯏ ꯑꯥꯏꯅꯆꯤꯡꯕ ꯁꯤꯝꯇꯣꯝꯁꯤꯡ ꯃꯈꯥ ꯇꯥꯅ ꯑꯗꯨꯃꯛ ꯃꯥꯌꯣꯛꯅꯗꯨꯅ ꯂꯩꯔꯒꯗꯤ ꯗꯣꯛꯇꯔꯗ ꯌꯦꯡꯊꯣꯛꯀꯗꯕꯅꯤ꯫ ꯑꯔꯣꯏꯕꯗ ꯉꯁꯤꯒꯤ ꯄꯥꯎꯗꯝꯒꯤ ꯚꯤꯗꯤꯑꯣ ꯌꯦꯡꯕꯤꯔꯤꯕ ꯄꯨꯝꯅꯃꯛꯄꯨ ꯊꯥꯒꯠꯆꯔꯤ꯫